ꯄꯥꯎꯒꯤ ꯊꯧꯔꯝ ꯁꯔꯨꯛ ꯌꯥꯕꯤꯔꯤꯕ ꯈ꯭ꯋꯥꯏ ꯄꯨꯝꯅꯃꯛꯄꯨ ꯔꯥꯖꯦꯟ ꯈꯨꯃꯨꯛꯁꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯍꯧꯖꯤꯛ ꯏꯔꯝꯗꯝ ꯑꯃꯗꯤ ꯃꯄꯥꯟ ꯂꯝꯒꯤ ꯑꯣꯏꯕ ꯃꯔꯨꯑꯣꯏꯕ ꯄꯥꯎꯁꯤꯡ ꯃꯤꯌꯥꯝꯗ ꯄꯤꯖꯔꯤ꯫ ꯁ꯭ꯇꯦꯠ ꯑꯃꯁꯨꯡ ꯌꯨꯅꯤꯌꯟ ꯂꯩꯉꯥꯛꯅ ꯂꯥꯟꯒꯤ ꯋꯥꯔꯣꯏꯁꯤꯟ ꯄꯨꯔꯛꯇ꯭ꯔꯕꯁꯨ, ꯁꯥꯟꯅꯕꯨꯡꯗꯗꯤ ꯃꯤꯇꯩ ꯑꯃꯗꯤ ꯀꯨꯀꯤꯒꯤ ꯁꯥꯟꯅꯔꯣꯏꯁꯤꯡꯅ ꯂꯩꯕꯥꯛꯀꯤ ꯃꯤꯡꯆꯠ ꯄꯨꯔꯛꯃꯤꯟꯅꯈ꯭ꯔꯦ꯫ ꯏꯟꯗꯤꯌꯥꯒꯤ U17 football ꯇꯤꯝꯅ ꯏꯔꯥꯟꯕꯨ ꯊꯣꯏꯗꯨꯅ AFC under-17 Asian ꯀꯞꯀꯤ ꯃꯐꯝ ꯀꯟꯕꯗ ꯒꯥꯡꯇꯦꯟꯅ ꯒꯣꯜ 1 ꯆꯜꯂꯒ ꯒꯨꯜꯂꯩꯕ ꯋꯥꯡꯈꯩꯔꯥꯛꯄꯝꯅ 1 ꯆꯟꯈꯤꯕꯅꯤ꯫ ꯅꯣꯔꯊ ꯏꯁꯇꯔꯟ ꯁ꯭ꯄꯣꯔꯇꯤꯡ ꯌꯨꯅꯤꯌꯟ ꯈꯨꯔꯥꯏꯅ ꯁꯤꯟꯗꯨꯅ ꯈꯨꯔꯥꯏ ꯊꯥꯡꯖꯝ ꯂꯩꯀꯥꯏ ꯀꯝꯃꯨꯅꯤꯇꯤ ꯍꯣꯜꯗ ꯄꯥꯡꯊꯣꯛꯄ ꯊꯧꯔꯝꯗ ꯒꯨꯜꯂꯩꯃ ꯋꯥꯡꯈꯩꯔꯥꯛꯄꯝꯕꯨ ꯇꯔꯥꯝꯅ ꯑꯣꯛꯈ꯭ꯔꯦ꯫ ꯍꯧꯖꯤꯛ ꯃꯈꯥ ꯇꯥꯕ ꯄꯥꯎ ꯄꯤꯖꯔꯤ꯫ ꯀꯨꯀꯤ-ꯖꯣꯒꯤ ꯕꯦꯅꯔ ꯃꯈꯥꯗ ꯂꯩꯕ ꯃꯅꯤꯄꯨꯔꯒꯤ ꯆꯤꯡꯒꯤ ꯐꯨꯔꯨꯞ ꯃꯆꯥ ꯃꯆꯥꯁꯤꯡꯅ ꯁ꯭ꯇꯦꯠ ꯑꯁꯤꯗꯒꯤ ꯁꯦꯄꯔꯦꯠ ꯑꯦꯗꯃꯤꯅꯤꯁꯇ꯭ꯔꯦꯁꯟ ꯄꯤꯒꯗꯕꯅꯤ ꯍꯥꯏꯕꯒꯤ ꯗꯤꯃꯥꯟ ꯇꯧꯔꯗꯨꯅ ꯃꯦ 3, 2023ꯗꯒꯤ ꯌꯦꯜꯍꯧꯃꯤ ꯃꯩꯇꯩ ꯐꯨꯔꯨꯞꯇ ꯑꯇꯝꯅꯅ ꯑꯣꯟꯁꯤꯟꯗꯨꯅ ꯆꯠꯊꯔꯛꯈꯤꯕ ꯇꯝꯊꯤꯔꯕ ꯂꯥꯟꯒꯤ ꯋꯥꯔꯣꯏꯁꯤꯟ ꯍꯧꯖꯤꯛ ꯆꯍꯤ 2.5 ꯍꯦꯟꯖꯤꯜꯂꯛꯂꯕ ꯐꯥꯎꯕꯗ ꯄꯨꯔꯛꯄ ꯉꯝꯗꯕꯗꯒꯤ ꯍꯥꯏꯋꯦꯁꯤꯡꯗ ꯃꯍꯧꯁꯥꯒꯨꯝꯅ ꯆꯠꯊꯣꯛ ꯆꯠꯁꯤꯟ ꯌꯥꯗꯅ ꯂꯩꯔꯛꯄꯒꯤ ꯃꯊꯛꯇ ꯔꯤꯂꯤꯐ ꯀꯦꯝꯞꯁꯤꯡꯗ IDP 59,000 ꯍꯦꯟꯅ ꯆꯪꯖꯐꯝ ꯂꯧꯗꯨꯅ ꯂꯩꯔꯛꯄꯒꯤ ꯑꯆꯧꯕ ꯋꯥꯊꯣꯛ ꯃꯥꯌꯣꯛꯅꯔꯕꯁꯨ, ꯁꯥꯟꯅꯕꯨꯡꯗꯗꯤ ꯃꯩꯇꯩ ꯑꯃꯁꯨꯡ ꯀꯨꯀꯤ ꯁꯥꯟꯅꯔꯣꯏꯁꯤꯡꯅ ꯇꯤꯝ ꯑꯃꯠꯇꯅ ꯄꯨꯟꯅ ꯁꯥꯟꯅꯃꯤꯟꯅꯗꯨꯅ ꯂꯩꯕꯥꯛ ꯑꯁꯤꯒꯤ ꯃꯤꯡꯆꯠ ꯄꯨꯔꯛꯄ ꯉꯝꯈ꯭ꯔꯦ꯫ ꯋꯥꯐꯝ ꯑꯁꯤ ꯄꯥꯎꯆꯦ ꯑꯁꯤ ꯈꯛꯇ ꯅꯠꯇꯅ ꯂꯩꯕꯥꯛ ꯑꯁꯤꯒꯤ ꯃꯔꯨꯑꯣꯏꯕ ꯑꯃꯁꯨꯡ ꯑꯆꯧꯕ ꯅ꯭ꯌꯨꯁ ꯑꯦꯖꯦꯟꯁꯤ ꯀꯌꯥꯅꯁꯨ ꯆꯞ ꯆꯥꯅ ꯐꯣꯡꯗꯣꯛꯇꯨꯅ ꯔꯤꯄꯣꯔꯠ ꯇꯧꯅꯔꯛꯂꯦ꯫ ꯍꯧꯈꯤꯕ ꯅꯣꯡꯃꯥꯏꯖꯤꯡ ꯅꯨꯃꯤꯠꯇ ꯏꯟꯗꯤꯌꯥꯒꯤ ꯑꯟꯗꯔ-17ꯒꯤ ꯐꯨꯠꯕꯣꯜ ꯇꯤꯝꯒ ꯏꯔꯥꯟꯒꯤ ꯇꯤꯝꯒ ꯑꯍꯃꯗꯥꯕꯥꯗꯀꯤ ꯏꯀꯥ ꯑꯦꯔꯦꯅꯥꯗ ꯁꯥꯟꯅꯈꯤꯕ ꯑꯦꯁꯤꯌꯥꯒꯤ ꯑꯟꯗꯔ-17 ꯑꯦꯁꯤꯌꯥꯟ ꯀꯞꯀꯤ ꯀ꯭ꯋꯥꯂꯤꯐꯥꯏꯌꯤꯡ ꯃꯦꯆ ꯑꯃꯗ ꯁꯔꯨꯛ ꯌꯥꯈꯤꯕ ꯑꯀꯛꯅꯕ ꯆꯍꯤ ꯃꯁꯤꯡ ꯑꯁꯤꯒꯤ ꯏꯟꯗꯤꯌꯥꯒꯤ ꯐꯨꯠꯕꯣꯜ ꯇꯤꯝꯗ ꯃꯅꯤꯄꯨꯔꯗꯒꯤ ꯌꯥꯎꯈꯤꯕ ꯑꯄꯨꯟꯕ ꯄ꯭ꯂꯦꯌꯔ ꯃꯥꯄꯟꯒꯤ ꯃꯅꯨꯡꯗ ꯃꯩꯇꯩ ꯐꯨꯠꯕꯣꯂꯔ ꯇꯔꯦꯠ ꯑꯃꯁꯨꯡ ꯀꯨꯀꯤ ꯐꯨꯠꯕꯣꯂꯔ ꯑꯅꯤꯅꯤ꯫ ꯃꯦꯆ ꯑꯗꯨꯗ ꯏꯟꯗꯤꯌꯥꯒꯤ ꯇꯤꯝꯅ ꯏꯔꯥꯟꯕꯨ ꯄꯥꯟꯖꯜ 2-1ꯗ ꯃꯥꯏꯊꯤꯕ ꯄꯤꯕꯗꯒꯤ ꯃꯊꯪꯒꯤ ꯀꯨꯝꯖꯥ 2026ꯇ ꯁꯥꯎꯗꯤ ꯑꯔꯦꯕꯤꯌꯥꯗ ꯄꯥꯡꯊꯣꯛꯀꯗꯧꯔꯤꯕ ꯑꯦꯁꯤꯌꯥꯟ ꯐꯨꯠꯕꯣꯜ ꯀꯟꯐꯦꯗꯔꯦꯁꯟ, AFC under-17 Asian ꯀꯞꯇ ꯁꯔꯨꯛ ꯌꯥꯅꯕꯒꯤꯗꯃꯛ ꯀ꯭ꯋꯥꯂꯤꯐꯥꯏ ꯑꯣꯏꯈꯤꯕꯅꯤ꯫ ꯄꯟꯕ ꯌꯥꯕꯗꯤ, ꯏꯟꯗꯤꯌꯥ ꯑꯃꯁꯨꯡ ꯏꯔꯥꯟꯒꯤ ꯇꯤꯝ ꯑꯅꯤꯅ ꯃꯦꯆ ꯑꯗꯨ ꯁꯥꯟꯅꯕ ꯍꯧꯔꯛꯄꯒꯤ ꯍꯥꯐ ꯇꯥꯏꯝꯒꯤ ꯃꯃꯥꯡꯗ ꯈꯪꯍꯧꯗꯅ ꯏꯔꯥꯟꯅ ꯑꯍꯥꯟꯕ ꯒꯣꯜ ꯑꯃ ꯏꯟꯗꯤꯌꯥꯒꯤ ꯃꯥꯌꯣꯛꯇ ꯆꯟꯁꯤꯜꯂꯛꯈꯤꯕꯅꯤ꯫ ꯑꯗꯨꯕꯨ ꯏꯟꯗꯤꯌꯥꯒꯤ ꯇꯤꯝꯗ ꯁꯔꯨꯛ ꯌꯥꯔꯤꯕ ꯃꯅꯤꯄꯨꯔꯗꯒꯤ ꯑꯄꯨꯟꯕ ꯄ꯭ꯂꯦꯌꯔ ꯃꯥꯄꯟꯒꯤ ꯃꯅꯨꯡꯗ ꯌꯥꯎꯔꯤꯕ ꯀꯨꯀꯤ ꯐꯨꯠꯕꯣꯂꯔ ꯑꯅꯤꯒꯤ ꯃꯅꯨꯡꯗꯒꯤ ꯗꯥꯂꯥꯟꯃꯣꯟ ꯒꯥꯡꯇꯦꯅ ꯍꯥꯐ ꯇꯥꯏꯝꯒꯤ ꯃꯃꯥꯡꯗ ꯐꯪꯈꯤꯕ ꯄꯦꯅꯥꯜꯇꯤꯒꯤ ꯈꯨꯗꯣꯡꯆꯥꯕ ꯑꯃꯕꯨ ꯃꯥꯡꯍꯟꯗꯅ ꯒꯣꯜ ꯑꯣꯟꯊꯣꯛꯄ ꯉꯝꯈꯤꯕꯗꯒꯤ ꯏꯔꯥꯟ ꯑꯃꯁꯨꯡ ꯏꯟꯗꯤꯌꯥꯒꯤ ꯃꯔꯛꯇ ꯒꯣꯜ 1-1ꯗ ꯃꯥꯟꯅꯅ ꯂꯩꯍꯟꯈꯤ꯫ ꯃꯅꯤꯄꯨꯔꯗꯒꯤ ꯀꯨꯀꯤ ꯐꯨꯠꯕꯣꯂꯔ ꯗꯥꯂꯥꯟꯃꯣꯟ ꯒꯥꯡꯇꯦꯅ ꯏꯟꯗꯤꯌꯥꯒꯤ ꯇꯤꯝꯒꯤ ꯑꯍꯥꯟꯕ ꯒꯣꯜ ꯆꯟꯈ꯭ꯔꯕ ꯃꯇꯨꯡꯗ ꯏꯟꯗꯤꯌꯥꯟ ꯇꯤꯝꯒꯤ ꯐꯣꯔꯋꯥꯔꯗꯇ ꯁꯥꯟꯅꯈꯤꯕ ꯒꯨꯜꯂꯩꯕ ꯈ꯭ꯋꯥꯏꯔꯥꯛꯄꯝꯅ ꯇꯤꯝ ꯑꯁꯤꯒꯤ ꯑꯅꯤꯁꯨꯕ ꯒꯣꯜ ꯆꯟꯗꯨꯅ ꯏꯔꯥꯟꯕꯨ 2-1ꯗ ꯃꯥꯏꯊꯤꯕ ꯄꯤꯈꯤ꯫ ꯃꯅꯤꯄꯨꯔꯗꯒꯤ ꯇꯤꯝ ꯑꯁꯤꯗ ꯁꯔꯨꯛ ꯌꯥꯈꯤꯕ ꯃꯤꯇꯩ ꯑꯃꯁꯨꯡ ꯀꯨꯀꯤ ꯐꯨꯠꯕꯣꯂꯔꯁꯤꯡꯒꯤ ꯃꯅꯨꯡꯗꯒꯤ ꯐꯨꯔꯨꯞ ꯑꯅꯤꯒꯤ ꯄ꯭ꯂꯦꯌꯔ ꯑꯃꯃꯝꯅ ꯒꯣꯜ ꯑꯃꯃꯝ ꯆꯟꯗꯨꯅ ꯂꯩꯕꯥꯛ ꯑꯁꯤꯅ ꯏꯔꯥꯟꯒꯤ ꯃꯥꯏꯊꯤꯕ ꯄꯤꯈꯤꯕꯗ ꯅꯠꯇꯅ ꯁꯥꯎꯗꯤ ꯑꯔꯦꯕꯤꯌꯥꯗ ꯄꯥꯡꯊꯣꯛꯀꯗꯧꯔꯤꯕ AFC ꯑꯟꯗꯔ-17 ꯑꯦꯁꯤꯌꯥꯟ ꯀꯞꯇ ꯁꯔꯨꯛ ꯌꯥꯕꯒꯤ ꯐꯤꯗꯥ ꯐꯪꯈꯤꯕꯗ ꯇꯣꯉꯥꯟ ꯇꯣꯉꯥꯟꯕ ꯃꯦꯗꯤꯌꯥ ꯆꯦꯅꯦꯜꯁꯤꯡꯅ ꯃꯅꯤꯄꯨꯔꯗ ꯐꯨꯔꯨꯞ ꯑꯅꯤꯒꯤ ꯃꯔꯛꯇ ꯑꯃꯒ ꯑꯃꯒ ꯂꯥꯟꯊꯦꯡꯅꯗꯨꯅ ꯅꯨꯡꯁꯤꯅꯗ꯭ꯔꯕꯁꯨ ꯂꯩꯕꯥꯛ ꯑꯁꯤꯒꯤ ꯅꯦꯁꯅꯦꯜ ꯁ꯭ꯇꯦꯖꯗꯗꯤ ꯌꯥꯝꯅ ꯇꯥꯡꯅ ꯐꯪꯕ ꯃꯤꯇꯩ ꯑꯃꯁꯨꯡ ꯀꯨꯀꯤ ꯐꯨꯔꯨꯞ ꯑꯅꯤꯒꯤ ꯑꯃꯠꯇ ꯑꯣꯏꯃꯤꯟꯅꯕꯒꯤ ꯁꯤꯡꯊꯥꯅꯤꯡꯉꯥꯏ ꯑꯣꯏꯔꯕ ꯃꯤꯀꯨꯞ ꯑꯣꯏꯈꯤ ꯍꯥꯏꯅ ꯐꯣꯡꯗꯣꯛꯅꯔꯛꯂꯤ꯫ ꯏꯟꯗꯤꯌꯥꯒꯤ ꯇꯤꯝ ꯑꯗꯨ ꯑꯣꯐꯤꯁꯤꯌꯦꯜ ꯑꯣꯏꯅ ꯃꯤꯑꯣꯏ 23ꯅ ꯁꯥꯕ ꯇꯤꯝꯅꯤ꯫ ꯃꯁꯤꯒꯤ ꯃꯅꯨꯡꯗ ꯃꯤꯇꯩ ꯐꯨꯠꯕꯣꯂꯔ ꯇꯔꯦꯠ ꯑꯃꯁꯨꯡ ꯀꯨꯀꯤ ꯐꯨꯠꯕꯣꯂꯔ ꯇꯔꯦꯠ ꯌꯥꯎꯔꯤꯕꯅꯤ꯫ ꯍꯟꯗꯛꯀꯤ ꯑꯦꯁꯤꯌꯥꯟ ꯀꯞꯀꯤ ꯀ꯭ꯋꯥꯂꯤꯐꯥꯏꯌꯤꯡ ꯃꯦꯆꯇ ꯃꯅꯤꯄꯨꯔꯒꯤ ꯋꯥꯔꯣꯏꯁꯤꯟ ꯄꯨꯔꯛꯇ꯭ꯔꯤꯕ ꯂꯥꯜ ꯑꯁꯤꯕꯨ ꯁꯣꯛꯅꯔꯛꯈꯤꯕ ꯐꯨꯔꯨꯞ ꯑꯅꯤꯒꯤ ꯄ꯭ꯂꯦꯌꯔ ꯑꯃꯃꯝꯅ ꯂꯩꯕꯥꯛ ꯑꯁꯤꯒꯤ ꯃꯤꯡꯆꯠ ꯄꯨꯔꯛꯈꯤꯕꯗ ꯃꯤꯇꯩ ꯍꯦꯔꯤꯇꯦꯖ ꯁꯣꯁꯥꯏꯇꯤꯒꯤ ꯃꯥꯏꯀꯩꯗꯒꯤꯁꯨ ꯁꯣꯁꯥꯏꯇꯤ ꯑꯁꯤꯒꯤ ꯁꯣꯁꯤꯌꯦꯜ ꯃꯦꯗꯤꯌꯥ ꯄ꯭ꯂꯦꯠꯐꯣꯔꯝ ꯑꯦꯛꯁꯇ ꯇꯤꯝ ꯏꯟꯗꯤꯌꯥꯕꯨ ꯊꯥꯒꯠꯄ ꯐꯣꯡꯗꯣꯔꯛꯄꯒ ꯂꯣꯏꯅꯅ ꯇꯤꯝ ꯑꯁꯤꯅ ꯆꯟꯈꯤꯕ ꯒꯣꯜ ꯑꯅꯤ ꯑꯗꯨ ꯗꯤ ꯒꯥꯡꯇꯦ ꯑꯃꯁꯨꯡ ꯖꯤ ꯋꯥꯡꯈꯩꯔꯥꯛꯄꯝꯅ ꯆꯟꯈꯤꯕꯅꯤ꯫ ꯒꯣꯜ ꯑꯅꯤ ꯑꯗꯨꯅ ꯂꯩꯕꯥꯛ ꯑꯁꯤꯒꯤ ꯅꯨꯄꯥ ꯃꯆꯥꯒꯤ ꯑꯟꯗꯔ-17 ꯐꯨꯠꯕꯣꯜꯒꯤ ꯇꯤꯝꯕꯨ ꯑꯦꯁꯤꯌꯥꯟ ꯀꯞ ꯁꯥꯎꯗꯤ ꯑꯔꯦꯕꯤꯌꯥ 2026ꯇ ꯁꯔꯨꯛ ꯌꯥꯕꯒꯤ ꯈꯨꯗꯣꯡꯆꯥꯕ ꯐꯪꯍꯟꯈꯤꯕꯅꯤ꯫ ꯁꯥꯟꯅ ꯈꯣꯠꯅꯕꯅ ꯑꯃꯠꯇ ꯑꯣꯏꯍꯜꯂꯦ ꯑꯃꯁꯨꯡ ꯑꯊꯨꯕ ꯃꯇꯝꯗ ꯃꯅꯤꯄꯨꯔꯗꯁꯨ ꯏꯪ ꯇꯞꯄ ꯄꯨꯔꯛꯄ ꯑꯣꯏꯔꯁꯅꯨ ꯍꯥꯏꯅ ꯐꯣꯡꯗꯣꯔꯛꯈ꯭ꯔꯦ ꯍꯥꯏꯔꯤ꯫ ꯄꯟꯕ ꯌꯥꯕꯗꯤ ꯃꯦ 3, 2023ꯗꯒꯤ ꯃꯅꯤꯄꯨꯔꯗ ꯊꯣꯔꯛꯈꯤꯕ ꯇꯝꯊꯤꯔꯕ ꯀꯥꯡꯂꯨꯞ ꯃꯁꯦꯟꯒꯤ ꯂꯥꯜ ꯑꯁꯤꯅ ꯃꯤꯑꯣꯏ 300 ꯔꯣꯝꯒꯤ ꯄꯨꯟꯁꯤ ꯃꯥꯡꯍꯟꯈ꯭ꯔꯕꯅꯤ꯫ ꯃꯤꯑꯣꯏ ꯈꯔꯅ ꯉꯁꯤ ꯐꯥꯎꯕꯗ ꯃꯐꯝ ꯈꯪꯈꯤꯗꯕꯗꯒꯤ ꯂꯪꯂꯥ ꯂꯪꯖꯤꯟ ꯐꯪꯕ ꯉꯝꯂꯛꯇ꯭ꯔꯤꯕꯅꯤ꯫ ꯑꯣꯛꯇꯣꯕꯔ 31, 2025 ꯐꯥꯎꯕꯗ ꯃꯅꯤꯄꯨꯔ ꯆꯤꯡ ꯑꯃꯁꯨꯡ ꯇꯝꯗ ꯑꯄꯨꯟꯕ ꯔꯤꯂꯤꯐ ꯀꯦꯝꯞ 262 ꯂꯩꯈꯤꯕꯒ ꯂꯣꯏꯅꯅ ꯔꯤꯂꯤꯐ ꯀꯦꯝꯞꯁꯤꯡ ꯑꯁꯤꯗ ꯅꯨꯄꯤ ꯑꯉꯥꯡ ꯌꯥꯎꯅ ꯂꯥꯟꯖꯦꯜꯂꯛꯄ ꯃꯤꯑꯣꯏ 59,135 ꯆꯪꯖꯐꯝ ꯂꯧꯈꯤꯕꯅꯤ꯫ ꯑꯃꯔꯣꯝꯗ ꯃꯊꯪ ꯆꯍꯤꯗ ꯁꯥꯎꯗꯤ ꯑꯔꯦꯕꯤꯌꯥꯗ ꯄꯥꯡꯊꯣꯛꯀꯗꯧꯔꯤꯕ AFC Under-17 Asian ꯀꯞꯀꯤ ꯀ꯭ꯋꯥꯂꯤꯐꯥꯏꯌꯤꯡ ꯃꯦꯆꯇ ꯒꯣꯜ ꯑꯃ ꯆꯟꯗꯨꯅ ꯂꯩꯕꯥꯛ ꯑꯁꯤꯒꯤ ꯇꯤꯝꯕꯨ ꯁꯔꯨꯛ ꯌꯥꯅꯕꯒꯤ ꯈꯨꯗꯣꯡꯆꯥꯕ ꯐꯪꯍꯟꯈꯤꯕ ꯒꯨꯟ ꯂꯩꯕ ꯋꯥꯡꯈꯩꯔꯥꯛꯄꯝꯕꯨ ꯋꯥꯡꯈꯩ ACꯒꯤ MLA Th Arun ꯀꯨꯃꯥꯔꯅ ꯑꯊꯣꯏꯕ ꯃꯤꯊꯨꯡꯂꯦꯟ ꯑꯣꯏꯗꯨꯅ ꯇꯔꯥꯝꯅ ꯑꯣꯛꯄꯒꯤ ꯊꯧꯔꯝ ꯑꯃ ꯉꯁꯤ ꯈꯨꯔꯥꯏ ꯊꯥꯡꯖꯝ ꯂꯩꯀꯥꯏꯒꯤ ꯀꯝꯃꯨꯅꯤꯇꯤ ꯍꯣꯜꯗ ꯄꯥꯡꯊꯣꯛꯈ꯭ꯔꯦ꯫ ꯒꯨꯟ ꯂꯩꯕ ꯋꯥꯡꯈꯩꯔꯥꯛꯄꯝ ꯄꯤꯛꯂꯤꯉꯩꯗꯒꯤ ꯍꯧꯅ ꯅꯣꯔꯊ ꯏꯁꯇꯔꯟ ꯁ꯭ꯄꯣꯔꯇꯤꯡ ꯌꯨꯅꯤꯌꯟ, ꯅꯦꯁꯨ ꯈꯨꯔꯥꯏꯗ ꯒ꯭ꯔꯥꯁꯔꯨꯠ ꯂꯦꯚꯦꯜꯗꯒꯤ ꯌꯨꯅꯤꯌꯟ ꯑꯁꯤꯅ ꯁꯦꯝꯂꯛꯈꯤꯕꯅꯤ꯫ ꯃꯍꯥꯛ ꯅꯣꯡꯃꯩꯕꯨꯡꯗꯒꯤꯅꯤ꯫ ꯑꯄꯣꯛꯄꯒꯤ ꯃꯤꯡꯅ ꯋꯥꯡꯈꯩꯔꯥꯛꯄꯝ ꯗꯤꯂꯤꯞ ꯑꯃꯗꯤ ꯑꯄꯣꯛꯄꯤꯒꯤ ꯃꯤꯡꯅ ꯋꯥꯡꯈꯩꯔꯥꯛꯄꯝ ꯑꯣꯡꯕꯤ ꯁꯔꯃꯤꯂꯥ ꯀꯧꯏ꯫ ꯃꯍꯥꯛ ꯅꯦꯁꯨꯗꯒꯤ ꯔꯥꯎꯟ ꯒ꯭ꯔꯥꯁ FC ꯄꯟꯖꯥꯕꯇ ꯁꯥꯟꯅꯔꯝꯂꯕ ꯃꯇꯨꯡꯗ ꯍꯧꯖꯤꯛꯅ ISL club ꯑꯃ ꯑꯣꯏꯔꯤꯕ ꯅꯣꯔꯊ ꯏꯁ ꯌꯨꯅꯥꯏꯇꯦꯗ ꯁꯤꯂꯣꯡꯗ ꯄ꯭ꯔꯣꯐꯦꯁꯅꯦꯜ ꯑꯣꯏꯅ ꯁꯥꯟꯅꯔꯤ꯫ ꯍꯧꯖꯤꯛꯁꯨ ꯅꯦꯁꯨꯗꯒꯤ ꯍꯧꯈꯤꯕ ꯄ꯭ꯂꯦꯌꯔꯁꯤꯡ ꯏꯟꯗꯤꯌꯥꯒꯤ ꯇꯣꯉꯥꯟ ꯇꯣꯉꯥꯟꯕ ꯀ꯭ꯂꯕꯁꯤꯡꯗ ꯁꯥꯟꯅꯔꯤ ꯍꯥꯏꯕꯒ ꯂꯣꯏꯅꯅ ꯃꯇꯨꯡ ꯇꯥꯔꯛꯄꯗꯁꯨ ꯒꯨꯟ ꯂꯩꯕ ꯋꯥꯡꯈꯩꯔꯥꯛꯄꯝꯒꯨꯝꯕ ꯄ꯭ꯂꯦꯌꯔ ꯀꯌꯥ ꯅꯦꯁꯨꯅ ꯂꯦꯞꯇꯅ ꯄꯨꯊꯣꯛꯈꯤꯒꯅꯤ ꯍꯥꯏꯅꯁꯨ ꯌꯨꯅꯤꯌꯟ ꯑꯁꯤꯒꯤ ꯁꯦꯀ꯭ꯔꯦꯇꯔꯤ S ꯁꯗꯥꯅꯟꯗꯒꯤ ꯆꯦꯔꯣꯜ ꯑꯃꯅ ꯐꯣꯡꯗꯣꯔꯛꯂꯤ꯫ ꯍꯧꯖꯤꯛ ꯃꯈꯥ ꯇꯥꯕ ꯃꯔꯨꯑꯣꯏꯕ ꯄꯥꯎꯁꯤꯡ ꯄꯤꯖꯔꯤ꯫ ꯇꯣꯇꯦꯜ ꯁ꯭ꯇꯔꯦꯡꯊ 704, 704 ꯂꯩꯒꯗꯕꯗ ꯁꯨꯞꯅꯇꯒꯤ 110 ꯈꯛꯇꯃꯛ ꯂꯩꯔꯛꯂꯤꯕ ꯑꯦꯛꯁꯥꯏꯖ ꯗꯤꯄꯥꯔꯠꯃꯦꯟꯠꯀꯤ ꯑꯔꯣꯏꯕ ꯈꯣꯡꯒꯥꯎ ꯍꯧꯔꯛꯀꯗꯧꯔꯦ꯫ ꯑꯦꯛꯁꯥꯏꯖ ꯗꯤꯄꯥꯔꯠꯃꯦꯟꯠꯀꯤ ꯄꯥꯔꯁꯅꯦꯜꯁꯤꯡꯅ ꯇꯔꯨꯛꯁꯨꯕ ꯑꯃꯁꯨꯡ ꯇꯔꯦꯠꯁꯨꯕ ꯄꯦ ꯀꯃꯤꯁꯟꯒꯤ ꯇꯣꯂꯣꯞ ꯐꯪꯂꯝꯗ꯭ꯔꯦ꯫ ꯍꯧꯖꯤꯛ ꯐꯥꯎꯕꯗ 13 ꯃꯟꯊ ꯄꯦ ꯑꯃꯁꯨꯡ ꯔꯦꯁꯟ ꯃꯅꯤ ꯐꯪꯂꯝꯗ꯭ꯔꯦ꯫ ꯗꯤꯁꯦꯝꯕꯔ 10ꯗꯒꯤ ꯍꯦꯗꯀ꯭ꯋꯥꯔꯇꯔ ꯑꯃꯁꯨꯡ ꯑꯦꯛꯁꯥꯏꯖ ꯁ꯭ꯇꯦꯁꯟ 42ꯗ ꯃꯇꯝ ꯀꯛꯇꯕ ꯁꯤꯖ ꯋꯥꯛ ꯁ꯭ꯇ꯭ꯔꯥꯏꯛꯀꯤ ꯈꯣꯡꯖꯪ ꯆꯪꯁꯤꯜꯂꯒꯅꯤ꯫ ꯍꯧꯖꯤꯛ ꯃꯈꯥ ꯇꯥꯕ ꯄꯥꯎ ꯄꯤꯖꯔꯤ꯫ ꯃꯅꯤꯄꯨꯔ ꯂꯩꯉꯥꯛꯀꯤ ꯔꯦꯚꯦꯅ꯭ꯌꯨ ꯈꯣꯝꯖꯤꯟꯕ ꯂꯣꯏꯁꯪꯁꯤꯡꯒꯤ ꯃꯅꯨꯡꯗ ꯃꯔꯨꯑꯣꯏꯕ ꯂꯣꯏꯁꯪ ꯑꯃ ꯑꯣꯏꯔꯤꯕ ꯁ꯭ꯇꯦꯠ ꯑꯁꯤꯒꯤ ꯑꯦꯛꯁꯥꯏꯖ ꯗꯤꯄꯥꯔꯠꯃꯦꯟꯠꯕꯨ ꯁ꯭ꯇꯦꯠ ꯂꯩꯉꯥꯛꯅ ꯆꯍꯤ ꯀꯌꯥꯒꯤ ꯃꯃꯥꯡꯗꯒꯤ ꯃꯤꯠꯌꯦꯡ ꯆꯪꯂꯛꯇꯕꯗꯒꯤ ꯂꯣꯏꯁꯪ ꯑꯁꯤꯗ ꯑꯍꯣꯕꯒꯤ ꯑꯍꯣꯕ ꯉꯥꯛꯇ ꯉꯥꯏꯔꯛꯄꯗꯒꯤ ꯂꯣꯏꯁꯪ ꯑꯁꯤꯒꯤ ꯑꯦꯝꯄ꯭ꯂꯣꯌꯤꯁꯤꯡꯅ ꯑꯍꯣꯕꯁꯤꯡ ꯃꯦꯟꯁꯤꯟꯕꯤꯅꯕ ꯍꯥꯏꯖꯔꯕꯁꯨ ꯇꯥꯕꯤꯔꯛꯇꯕꯗꯒꯤ ꯑꯔꯣꯏꯕ ꯈꯣꯡꯒꯥꯎ ꯑꯣꯏꯅ ꯊꯥ ꯑꯁꯤꯒꯤ 10ꯗꯒꯤ ꯂꯝꯐꯦꯜꯄꯥꯠꯇ ꯂꯩꯔꯤꯕ ꯂꯣꯏꯁꯪ ꯑꯁꯤꯒꯤ ꯍꯦꯗꯀ꯭ꯋꯥꯔꯇꯔ ꯌꯥꯎꯅ ꯃꯅꯤꯄꯨꯔꯒꯤ ꯇꯣꯉꯥꯟ ꯇꯣꯉꯥꯟꯕ ꯃꯐꯝꯁꯤꯡꯗ ꯂꯩꯕ ꯑꯦꯛꯁꯥꯏꯖ ꯁ꯭ꯇꯦꯁꯟ 42ꯃꯛꯇ ꯃꯇꯝ ꯀꯛꯇꯕ ꯁꯤꯖ ꯋꯥꯛ ꯁ꯭ꯇ꯭ꯔꯥꯏꯛꯀꯤ ꯈꯣꯡꯖꯪ ꯆꯪꯁꯤꯜꯂꯒꯅꯤ ꯍꯥꯏꯅ ꯐꯣꯡꯗꯣꯔꯛꯂꯤ꯫ ꯋꯥꯐꯝ ꯑꯁꯤ All Manipur Excise Employees Welfare Association, ꯑꯃꯤꯋꯥ ꯃꯅꯤꯄꯨꯔꯒꯤ ꯄ꯭ꯔꯁꯤꯗꯦꯟꯠ ꯈꯨꯂꯥꯛ ꯀꯣꯟꯗꯨꯝ ꯃꯔꯤꯡ ꯑꯃꯁꯨꯡ ꯖꯦꯅꯔꯦꯜ ꯁꯦꯀ꯭ꯔꯦꯇꯔꯤ MD ꯏꯁꯥꯛ ꯁꯩꯈꯅ ꯄꯨꯟꯅ ꯈꯨꯌꯦꯛ ꯄꯤꯗꯨꯅ ꯊꯣꯔꯛꯄ ꯆꯦꯔꯣꯜ ꯑꯃꯅ ꯐꯣꯡꯗꯣꯔꯛꯄꯅꯤ꯫ ꯃꯅꯤꯄꯨꯔ ꯂꯩꯉꯥꯛꯅ ꯃꯅꯤꯄꯨꯔꯤ ꯂꯣꯟꯕꯨ ꯀ꯭ꯂꯥꯁꯤꯀꯦꯜ ꯂꯦꯡꯒ꯭ꯋꯦꯖꯀꯤ ꯊꯥꯛꯇ ꯆꯟꯅꯅꯕ ꯄ꯭ꯔꯣꯄꯣꯖꯦꯜ ꯊꯥꯔꯝꯗ꯭ꯔꯦ꯫ ꯃꯅꯤꯄꯨꯔꯒꯤ ꯅꯤꯡꯊꯧꯁꯨ ꯑꯣꯏꯔꯤꯕ ꯔꯥꯖ꯭ꯌ ꯁꯚꯥꯒꯤ MP ꯂꯩꯁꯦꯝꯕ ꯁꯅꯥꯖꯥꯎꯕꯅ ꯃꯃꯥꯡꯗ ꯄꯥꯡꯊꯣꯛꯈꯤꯕ ꯔꯥꯖ꯭ꯌ ꯁꯚꯥꯒꯤ ꯃꯤꯐꯝꯁꯤꯡꯗ ꯁꯔꯨꯛ ꯌꯥꯗꯨꯅ ꯃꯅꯤꯄꯨꯔꯤ ꯃꯤꯇꯩꯂꯣꯟꯕꯨ ꯂꯩꯕꯥꯛ ꯑꯁꯤꯒꯤ ꯀ꯭ꯂꯥꯁꯤꯀꯦꯜ ꯂꯦꯡꯒ꯭ꯋꯦꯖꯀꯤ ꯊꯥꯛꯇ ꯆꯠꯅꯍꯟꯕꯤꯌꯨ ꯍꯥꯏꯗꯨꯅ ꯇꯛꯁꯤꯟꯈ꯭ꯔꯦ ꯍꯥꯏꯕꯒꯤ ꯋꯥꯐꯝ ꯐꯣꯡꯗꯣꯛꯄ ꯂꯩꯈ꯭ꯔꯕꯁꯨ, ꯃꯅꯤꯄꯨꯔ ꯂꯩꯉꯥꯛꯀꯤ ꯃꯥꯏꯀꯩꯗꯒꯤꯗꯤ ꯂꯣꯜ ꯑꯁꯤꯅ ꯂꯩꯕꯥꯛ ꯑꯁꯤꯒꯤ ꯀ꯭ꯂꯥꯁꯤꯀꯦꯜ ꯂꯦꯡꯒ꯭ꯋꯦꯖꯀꯤ ꯊꯥꯛꯇ ꯆꯜꯍꯟꯅꯕꯒꯤ ꯃꯇꯥꯡꯗ ꯄ꯭ꯔꯣꯄꯣꯖꯦꯜ ꯑꯃꯠꯇ ꯇꯧꯔꯛꯄ ꯂꯩꯇꯦ ꯍꯥꯏꯅ ꯌꯨꯅꯤꯌꯟ ꯂꯩꯉꯥꯛꯀꯤ ꯃꯤꯅꯤꯁꯇ꯭ꯔꯤ ꯑꯣꯐ ꯀꯜꯆꯔ ꯑꯃꯁꯨꯡ ꯇꯨꯔꯤꯖꯝ ꯃꯤꯅꯤꯁꯇꯔ ꯒꯖꯦꯟꯗ꯭ꯔ ꯁꯤꯡꯍ ꯁꯦꯈꯋꯥꯠꯅ ꯐꯣꯡꯗꯣꯔꯛꯈ꯭ꯔꯦ ꯍꯥꯏꯔꯤ꯫ ꯋꯥꯐꯝ ꯑꯁꯤ ꯂꯣꯛ ꯁꯚꯥꯗ ꯏꯟꯅꯔ ꯃꯅꯤꯄꯨꯔ ꯄꯥꯔꯂꯤꯌꯥꯃꯦꯟꯇꯔꯤ ꯀꯟꯁꯇꯤꯇ꯭ꯋꯦꯟꯁꯤꯒꯤ MP ꯑꯣꯏꯔꯤꯕ ꯗꯥꯛꯇꯔ ꯑꯉꯣꯝꯆꯥ ꯕꯤꯃꯣꯜ ꯑꯀꯣꯏꯖꯝꯅ ꯁꯚꯥꯗ ꯍꯪꯈꯤꯕ ꯑꯟꯑꯟꯁꯔꯗ ꯀ꯭ꯋꯦꯁꯆꯟ ꯅꯝꯕꯔ 152ꯒꯤ ꯄꯥꯎꯈꯨꯝ ꯑꯣꯏꯅ ꯉꯔꯥꯡ ꯃꯤꯅꯤꯁꯇꯔꯅ ꯄꯤꯔꯛꯄꯗ ꯐꯣꯡꯗꯣꯔꯛꯈꯤꯕꯅꯤ ꯍꯥꯏꯔꯤ꯫ ꯃꯤꯅꯤꯁꯇꯔ ꯑꯁꯤꯗ MPꯒꯤ ꯃꯥꯏꯀꯩꯗꯒꯤ ꯏꯟꯗꯣ ꯃꯣꯡꯒꯣꯂꯣꯏꯗ ꯒ꯭ꯔꯨꯞꯀꯤ ꯇꯤꯕꯦꯇꯣ ꯕꯔꯃꯤꯁ ꯂꯤꯡꯒ꯭ꯋꯤꯁꯇꯤꯛ ꯐꯦꯃꯤꯂꯤꯒꯤ ꯃꯅꯨꯡ ꯆꯜꯂꯤꯕ ꯃꯅꯤꯄꯨꯔꯤ ꯃꯤꯇꯩꯂꯣꯟꯕꯨ ꯒꯚꯔꯟꯃꯦꯟꯠ ꯑꯣꯐ ꯏꯟꯗꯤꯌꯥꯅ ꯀ꯭ꯂꯥꯁꯤꯀꯦꯜ ꯂꯦꯡꯒ꯭ꯋꯦꯖꯀꯤ ꯊꯥꯛꯇ ꯆꯠꯅꯍꯟꯅꯕ ꯂꯧꯈꯠꯈꯤꯕ ꯊꯕꯛꯁꯤꯡꯒꯤ ꯑꯀꯨꯞꯄ ꯋꯥꯔꯣꯜ ꯅꯠꯇ꯭ꯔꯒ ꯂꯧꯈꯠꯀꯗꯕ ꯅꯠꯇ꯭ꯔꯒꯅ ꯂꯩꯉꯥꯛꯀꯤ ꯃꯥꯏꯀꯩꯗꯒꯤ ꯄ꯭ꯔꯣꯄꯣꯖ ꯇꯧꯕ ꯂꯩꯕ꯭ꯔꯥ ꯍꯥꯏꯅ ꯍꯪꯈꯤꯕ ꯋꯥꯍꯪꯒꯤ ꯄꯥꯎꯈꯨꯝꯗ ꯋꯥꯐꯝ ꯑꯁꯤ ꯃꯤꯅꯤꯁꯇꯔ ꯒꯖꯦꯟꯗ꯭ꯔ ꯁꯤꯡꯍ ꯁꯦꯈꯋꯥꯠꯅ ꯄꯤꯔꯛꯈꯤꯕꯅꯤ ꯍꯥꯏꯔꯤ꯫ MP doctor ꯕꯤꯃꯣꯜꯅ ꯍꯪꯈꯤꯕ ꯋꯥꯍꯪ ꯑꯗꯨꯗ ꯃꯅꯤꯄꯨꯔꯤ ꯃꯤꯇꯩꯂꯣꯟ ꯑꯁꯤ ꯂꯩꯕꯥꯛ ꯑꯁꯤꯒꯤ ꯈ꯭ꯋꯥꯏꯗꯒꯤ ꯂꯤꯔꯕ ꯑꯃꯁꯨꯡ ꯆꯥꯎꯈꯠꯂꯕ ꯂꯣꯜꯁꯤꯡꯒꯤ ꯃꯅꯨꯡꯗ ꯑꯃꯅꯤ ꯍꯥꯏꯅ ꯁꯛꯅꯥꯏꯔꯕ ꯂꯦꯡꯒ꯭ꯋꯦꯖ ꯑꯃꯁꯨꯡ ꯀꯟꯁꯇꯤꯇ꯭ꯌꯨꯑꯦꯟꯠ ꯑꯦꯁꯦꯝꯕ꯭ꯂꯤꯒꯤ ꯃꯦꯝꯕꯔ ꯗꯥꯛꯇꯔ ꯁꯨꯅꯤꯇꯤ ꯀꯨꯃꯥꯔ ꯆꯦꯇꯔꯖꯤꯅ ꯐꯣꯡꯗꯣꯛꯂꯝꯕ ꯂꯩꯔꯕꯅꯤ ꯍꯥꯏꯕ ꯋꯥꯐꯝꯁꯨ ꯐꯣꯡꯗꯣꯛꯈꯤ꯫ ꯑꯗꯨꯒ ꯀꯔꯤꯒꯨꯝꯕ ꯂꯩꯉꯥꯛꯀꯤ ꯃꯥꯏꯀꯩꯗꯒꯤ ꯃꯅꯤꯄꯨꯔꯤ ꯃꯤꯇꯩꯂꯣꯟꯕꯨ ꯂꯩꯕꯥꯛ ꯑꯁꯤꯒꯤ ꯀ꯭ꯂꯥꯁꯤꯀꯦꯜ ꯂꯦꯡꯒ꯭ꯋꯦꯖꯀꯤ ꯊꯥꯛꯇ ꯆꯜꯍꯟꯅꯕ ꯍꯣꯠꯅꯗ꯭ꯔꯤꯕ ꯑꯣꯏꯔꯒꯅ ꯃꯁꯤꯒꯤ ꯃꯔꯝꯁꯤꯡ ꯀꯔꯤ ꯀꯔꯤꯅꯣ ꯍꯥꯏꯅꯁꯨ ꯍꯪꯈꯤꯕꯅꯤ ꯍꯥꯏꯔꯤ꯫ ꯋꯥꯍꯪ ꯑꯁꯤꯒꯤ ꯄꯥꯎꯈꯨꯝꯗ ꯃꯤꯅꯤꯁꯇꯔꯅ ꯂꯩꯕꯥꯛ ꯑꯁꯤꯒꯤ ꯁ꯭ꯇꯦꯠ ꯒꯚꯔꯟꯃꯦꯟꯠꯁꯤꯡꯗꯒꯤ ꯐꯪꯕ ꯑꯀꯨꯞꯄ ꯄ꯭ꯔꯣꯄꯣꯖꯦꯜꯁꯤꯡ ꯃꯤꯅꯤꯁꯇ꯭ꯔꯤ ꯑꯣꯐ ꯀꯜꯆꯔꯅ ꯃꯊꯧ ꯇꯥꯕ ꯏꯚꯤꯗꯦꯟꯁꯔꯤ ꯗꯣꯀꯨꯃꯦꯟꯠꯁꯤꯡꯒ ꯂꯣꯏꯅꯅ ꯑꯦꯛꯖꯥꯃꯤꯟ ꯇꯧꯔꯦ꯫ ꯊꯕꯛ ꯑꯁꯤ ꯂꯣꯜ ꯑꯃꯕꯨ ꯂꯩꯕꯥꯛ ꯑꯁꯤꯒꯤ ꯀ꯭ꯂꯥꯁꯤꯀꯦꯜ ꯂꯦꯡꯒ꯭ꯋꯦꯖꯀꯤ ꯊꯥꯛꯇ ꯆꯜꯍꯟꯅꯕꯒꯤꯗꯃꯛ ꯆꯠꯊꯕꯅꯤ, ꯑꯗꯨꯕꯨ ꯃꯅꯤꯄꯨꯔ ꯂꯩꯉꯥꯛꯀꯤ ꯃꯥꯏꯀꯩꯗꯒꯤꯗꯤ ꯄ꯭ꯔꯣꯄꯣꯖꯦꯜ ꯑꯃꯠꯇ ꯍꯧꯖꯤꯛ ꯐꯥꯎꯕ ꯐꯪꯗ꯭ꯔꯤ ꯍꯥꯏꯅ ꯄꯥꯎꯈꯨꯝꯂꯛꯈꯤꯕꯅꯤ ꯍꯥꯏꯔꯤ꯫ ꯗꯤꯁꯦꯝꯕꯔ ꯊꯥꯕꯨꯝ ꯆꯨꯞꯅ ꯆꯠꯊꯒꯗꯕ IDPꯁꯤꯡꯒꯤ ꯈꯣꯡꯖꯪ ꯍꯧꯔꯦ꯫ ꯃꯣꯗꯤꯅ ꯌꯥꯅꯕ ꯍꯣꯠꯅꯕꯗ MLAꯁꯤꯡ ꯋꯥꯔꯤꯕꯅꯤ꯫ ꯈꯥꯏꯗꯦꯝꯃꯅꯤ꯫ ꯍꯧꯖꯤꯛ ꯃꯈꯥ ꯇꯥꯕ ꯄꯥꯎ ꯄꯤꯖꯔꯤ꯫ IDPꯁꯤꯡꯕꯨ ꯃꯁꯥꯒꯤ ꯌꯨꯝꯗ ꯍꯥꯟꯅ ꯍꯟꯖꯤꯜꯍꯜꯂꯕ ꯃꯇꯨꯡꯗ ꯁꯉꯥꯏ ꯐꯦꯁꯇꯤꯚꯦꯜ ꯄꯥꯡꯊꯣꯛꯎ ꯍꯥꯏꯕꯗ ꯂꯩꯉꯥꯛꯅ ꯌꯥꯗꯕꯗꯒꯤ ꯐꯦꯁꯇꯤꯚꯦꯜ ꯑꯁꯤꯕꯨ ꯕꯣꯏꯀꯣꯠ ꯇꯧꯈꯤꯕ ꯀꯣꯀꯣꯃꯤꯅ ꯂꯥꯎꯊꯣꯛꯈꯤꯕꯒꯤ ꯃꯇꯨꯡ ꯏꯟꯅ IDPꯁꯤꯡꯅ ꯗꯤꯁꯦꯝꯕꯔ ꯊꯥꯕꯨꯝ ꯆꯨꯞꯅ ꯆꯪꯁꯤꯟꯒꯗꯕ ꯋꯥꯀꯠ ꯈꯣꯡꯖꯪ ꯍꯧꯈ꯭ꯔꯦ꯫ ꯂꯝꯕꯣꯏ ꯈꯣꯡꯅꯥꯡꯈꯣꯡꯗ ꯂꯩꯕ ꯂꯩꯉꯥꯛꯀꯤ ꯃꯅꯤꯄꯨꯔ ꯇ꯭ꯔꯦꯗ ꯑꯦꯟ ꯑꯦꯛꯁꯄꯣ ꯁꯦꯟꯇꯔꯗ ꯍꯥꯡꯕ ꯔꯤꯂꯤꯐ ꯀꯦꯝꯞꯇ ꯆꯪꯖꯐꯝ ꯂꯧꯔꯛꯂꯤꯕ IDPꯁꯤꯡꯅ ꯆꯪꯁꯤꯟꯈꯤꯕ ꯋꯥꯀꯠ ꯈꯣꯡꯖꯪꯗ ꯃꯅꯤꯄꯨꯔ ꯍ꯭ꯌꯨꯃꯦꯟ ꯔꯥꯏꯠꯁ ꯀꯃꯤꯁꯟꯒꯤ ꯑꯦꯛꯇꯤꯡ ꯆꯦꯌꯔꯄꯔꯁꯟ ꯑꯣꯏꯔꯝꯕ ꯁꯦꯅꯥ ꯑꯦꯗꯚꯣꯀꯦꯠ ꯈꯥꯏꯗꯦꯝꯃꯅꯤꯅ ꯍꯥꯏ, ꯍꯪꯅ ꯁꯥꯕ MLAꯁꯤꯡꯒꯤ ꯃꯊꯧ ꯉꯥꯏꯗꯨꯅ ꯑꯩꯈꯣꯏ ꯂꯩꯕꯒꯤ ꯃꯇꯝ ꯅꯠꯇ꯭ꯔꯦ꯫ ꯅꯔꯦꯟꯗ꯭ꯔ ꯃꯣꯗꯤꯅ ꯇꯧꯅꯤꯡꯕꯇ ꯇꯧꯕꯗ ꯑꯃꯁꯨꯡ ꯃꯍꯥꯛꯅ ꯌꯥꯅꯕ ꯍꯣꯠꯅꯕꯗ MLAꯁꯤꯡꯁꯨ ꯋꯥꯔꯤꯕꯅꯤ꯫ BJPꯅ ꯃꯦꯖꯣꯔꯤꯇꯤ ꯑꯣꯏꯔꯤꯕ ꯁ꯭ꯇꯦꯠ ꯑꯁꯤꯗ ꯉꯁꯤꯗꯤ ꯃꯥꯏꯅꯣꯔꯤꯇꯤꯒꯨꯝꯅ PR ꯂꯩꯉꯥꯛ ꯂꯩꯍꯜꯂꯤꯕꯅꯤ꯫ ꯈꯨꯟꯅꯥꯏ ꯑꯁꯤ ꯃꯄꯥꯡꯒꯜ ꯌꯥꯎꯗ꯭ꯔꯕ, ꯑꯁꯤꯕꯅ ꯊꯜꯂꯕ, ꯂꯨꯆꯤꯡꯕ ꯂꯩꯇ꯭ꯔꯕ ꯈꯨꯟꯅꯥꯏꯒꯤ ꯂꯝꯗꯝ ꯑꯣꯏꯍꯜꯂꯦ꯫ MLAꯁꯤꯡꯁꯨ ꯃꯃꯤꯡꯇꯒꯤ ꯑꯣꯏꯔꯦ꯫ ꯃꯤ ꯑꯣꯏꯔꯝꯂꯕꯗꯤ ꯂꯩꯕꯥꯛ ꯃꯤꯌꯥꯝꯒꯤꯗꯃꯛ ꯈꯟꯗꯨꯅ ꯊꯧꯅꯥ ꯐꯅ ꯆꯣꯡꯊꯣꯔꯛꯇꯨꯅ ꯏꯔꯥꯡꯁꯤꯒꯤ ꯋꯥꯔꯣꯏꯁꯤꯟ ꯄꯨꯔꯛꯅꯕ ꯄ꯭ꯔꯥꯏꯝ ꯃꯤꯅꯤꯁꯇꯔꯗ ꯇꯛꯁꯤꯟꯗꯨꯅ ꯏꯔꯥꯡ ꯂꯣꯏꯁꯤꯟꯗ꯭ꯔꯕꯗꯤ ꯇꯣꯛꯂꯒꯅꯤ ꯍꯥꯏꯕ ꯉꯝꯗꯕ ꯉꯥꯛꯇꯅꯤ ꯍꯥꯏꯅ ꯃꯔꯥꯟ ꯁꯤꯈ꯭ꯔꯦ꯫ ꯂꯥꯛꯀꯗꯧꯔꯤꯕ ꯀꯨꯝꯖꯥ 2027ꯀꯤ ꯃꯤꯈꯜꯗ BJPꯅ ꯆꯥꯎꯅ ꯃꯥꯏ ꯄꯥꯛꯀꯅꯤ ꯑꯃꯁꯨꯡ ꯃꯦꯖꯣꯔꯤꯇꯤ ꯑꯣꯏꯒꯅꯤ ꯍꯥꯏꯅ ꯐꯣꯡ ꯐꯣꯡꯗꯣꯛꯅꯔꯛꯂꯤꯕ ꯑꯁꯤꯃꯛ ꯑꯉꯛꯄ ꯐꯥꯎꯏ꯫ ꯀꯥꯡꯂꯨꯞ ꯀꯌꯥꯅ ꯈꯨꯟꯗꯥꯗꯨꯅ ꯆꯍꯤ ꯀꯌꯥ ꯂꯤꯁꯥꯡ ꯁꯤꯠꯅ ꯅꯨꯡꯁꯤ ꯆꯥꯟꯅꯅ ꯂꯩꯃꯤꯟꯅꯔꯛꯄꯅꯤ꯫ ꯑꯗꯨꯕꯨ ꯀꯨꯀꯤ ꯂꯝꯍꯦꯟ ꯇꯨꯍꯦꯟꯕ ꯈꯔꯅ ꯂꯝꯗꯝ ꯑꯁꯤꯒꯤ ꯑꯄꯨꯟꯕ ꯁꯛꯇꯝ ꯊꯨꯒꯥꯏꯅꯕ ꯍꯣꯠꯅꯔꯛꯄꯗ ꯏꯟꯗꯤꯌꯥ ꯂꯩꯉꯥꯛꯅ ꯁꯧꯒꯠꯇꯨꯅ ꯂꯩꯔꯤ꯫ ꯑꯁꯤꯒꯨꯝꯕ ꯀꯌꯥ ꯑꯁꯤ ꯊꯦꯡꯅꯅꯕ ꯍꯣꯠꯅꯕꯗ ꯑꯩꯈꯣꯏ ꯄꯨꯟꯅ ꯑꯃꯠꯇ ꯑꯣꯏꯅ ꯆꯠꯃꯤꯟꯅꯕ ꯆꯪꯏ꯫ ꯍꯪꯅ ꯁꯥꯕ ꯄꯣꯠꯁꯛ ꯑꯃꯒꯨꯝꯅ ꯍꯤꯡꯗꯨꯅ ꯂꯩꯔꯤꯕꯁꯤꯡꯕꯨ ꯉꯥꯏꯗꯨꯅ ꯑꯩꯈꯣꯏꯅ ꯂꯩꯒꯗꯕ ꯃꯇꯝ ꯅꯠꯇꯦ ꯍꯥꯏꯅ ꯃꯍꯥꯛꯅ ꯐꯣꯡꯗꯣꯛꯈ꯭ꯔꯦ꯫ ꯃꯅꯤꯄꯨꯔꯗ ꯆꯪꯂꯛꯄ ꯃꯄꯥꯟꯒꯤ ꯃꯤꯑꯣꯏꯁꯤꯡ ꯕꯥꯏꯑꯣꯃꯦꯇ꯭ꯔꯤꯛ ꯔꯦꯖꯤꯁꯇ꯭ꯔꯦꯁꯟꯒꯤ ꯈꯨꯠꯊꯥꯡꯗ ꯃꯣꯅꯤꯇꯔ ꯇꯧꯅꯕ ꯍꯣꯝ ꯃꯤꯅꯤꯁꯇ꯭ꯔꯤꯅ ꯈꯪꯍꯜꯂꯛꯂꯦ꯫ ꯂꯩꯕꯥꯛ ꯑꯁꯤꯒꯤ ꯑꯣꯏꯅ ꯏꯂꯤꯒꯦꯜ ꯏꯃꯤꯒ꯭ꯔꯦꯟꯠꯁꯤꯡꯕꯨ ꯃꯁꯛ ꯈꯪꯗꯣꯛꯅꯕꯒꯤꯗꯃꯛ ꯑꯣꯟꯂꯥꯏꯟ ꯕꯥꯏꯑꯣꯃꯦꯇ꯭ꯔꯤꯛ ꯔꯦꯖꯤꯁꯇ꯭ꯔꯦꯁꯟ ꯇꯧꯕꯒꯤ ꯊꯕꯛ ꯑꯁꯤ ꯃꯤꯑꯣꯏ ꯄꯨꯝꯅꯃꯛꯇ ꯄꯥꯡꯊꯣꯛꯇꯕ ꯌꯥꯗꯕ ꯊꯕꯛ ꯑꯃ ꯑꯣꯏꯅ ꯑꯣꯏꯔꯛꯄꯒ ꯂꯣꯏꯅꯅ ꯃꯅꯤꯄꯨꯔ ꯂꯩꯉꯥꯛꯇ ꯃꯤꯅꯤꯁꯇ꯭ꯔꯤ ꯑꯣꯐ ꯍꯣꯝ ꯑꯦꯐꯤꯌꯔꯁꯅ ꯏꯂꯤꯒꯦꯜ ꯏꯃꯤꯒ꯭ꯔꯦꯟꯠꯁꯤꯡꯕꯨ ꯕꯥꯏꯑꯣꯃꯦꯇ꯭ꯔꯤꯛ ꯔꯦꯖꯤꯁꯇ꯭ꯔꯦꯁꯟꯒꯤ ꯈꯨꯠꯊꯥꯡꯗ ꯃꯣꯅꯤꯇꯔ ꯇꯧꯅꯕ ꯈꯪꯍꯜꯂꯛꯂꯦ ꯍꯥꯏꯅ ꯍꯥꯏꯔꯤ꯫ ꯌꯨꯅꯤꯌꯟ ꯂꯩꯉꯥꯛꯀꯤ ꯃꯤꯅꯤꯁꯇ꯭ꯔꯤ ꯑꯣꯐ ꯍꯣꯝ ꯑꯦꯐꯤꯌꯔꯁ, MHAꯅ ꯄꯤꯔꯛꯂꯤꯕ ꯑꯣꯔꯗꯔ ꯑꯁꯤꯒꯤ ꯃꯇꯨꯡ ꯏꯟꯅ ꯃꯄꯥꯟ ꯂꯩꯕꯥꯛꯇꯒꯤ ꯆꯪꯂꯛꯄ ꯃꯤꯑꯣꯏ ꯄꯨꯝꯅꯃꯛꯀꯤ ꯃꯁꯛ ꯑꯃꯁꯨꯡ ꯃꯈꯣꯏꯒꯤ ꯄ꯭ꯔꯨꯐ ꯆꯞ ꯆꯥꯅ ꯈꯪꯗꯣꯛꯄ ꯉꯝꯅꯅꯕꯒꯤꯗꯃꯛ ꯐꯣꯔꯦꯅꯔꯁ ꯑꯥꯏꯗꯦꯟꯇꯤꯐꯤꯀꯦꯁꯟ ꯄꯣꯔꯇꯦꯜꯒꯤ ꯈꯨꯠꯊꯥꯡꯗ ꯑꯣꯟꯂꯥꯏꯟ ꯔꯦꯖꯤꯁꯇ꯭ꯔꯦꯁꯟ ꯇꯧꯕꯒꯤ ꯊꯕꯛ ꯃꯄꯨꯡ ꯐꯥꯅ ꯂꯣꯏꯁꯤꯟꯕ ꯌꯥꯎꯔꯤ ꯍꯥꯏꯔꯤ꯫ ꯑꯦꯛꯁꯤꯗꯦꯟꯗ ꯑꯍꯜ ꯑꯃꯒ ꯆꯍꯤ 6ꯀꯤ ꯑꯉꯥꯡ ꯑꯃꯒ ꯂꯩꯈꯤꯗ꯭ꯔꯦ꯫ ꯉꯁꯤ ꯅꯨꯡꯊꯤꯜ ꯄꯨꯡ 4ꯔꯣꯝ ꯇꯥꯔꯛꯄꯗ ꯊꯧꯕꯥꯜ PSꯅ ꯀꯣꯜꯂꯤꯕ ꯀꯥꯏꯔꯦꯟꯕꯤꯈꯣꯛ ꯆꯤꯡꯗꯨꯝ ꯃꯌꯥꯒꯤ ꯂꯝꯕꯤꯗ ꯂꯩꯕꯥꯛ ꯆꯤꯡꯂꯛꯄ 407 ꯃꯤꯅꯤ ꯇ꯭ꯔꯛ MN05C 1257ꯅ ꯊꯣꯝꯕꯗ ꯆꯍꯤ 6 ꯈꯛꯇ ꯉꯥꯏꯔꯤꯕ ꯅꯨꯄꯥ ꯃꯆꯥ ꯑꯃ ꯂꯥꯏꯀꯠꯅꯕ ꯅꯪꯗꯅ ꯊꯧꯗꯣꯛ ꯊꯣꯛꯐꯝꯗ ꯂꯩꯈꯤꯗ꯭ꯔꯦ ꯍꯥꯏꯔꯤ꯫ ꯂꯩꯈꯤꯗ꯭ꯔꯕ ꯅꯨꯄꯥ ꯃꯆꯥ ꯑꯗꯨꯒꯤ ꯃꯃꯤꯡ ꯅꯣꯡꯊꯣꯝꯕꯝ ꯅꯨꯡꯁꯤꯊꯣꯏꯕ, ꯑꯄꯣꯛꯄ N ꯖꯣꯏ ꯀꯧꯏ, ꯀꯥꯏꯔꯦꯟꯕꯤꯈꯣꯛ ꯃꯃꯥꯡ ꯂꯩꯀꯥꯏꯗꯒꯤꯅꯤ ꯍꯥꯏꯔꯤ꯫ ꯊꯧꯗꯣꯛ ꯑꯁꯤꯒꯤ ꯃꯇꯥꯡꯗ ꯄꯨꯂꯤꯁꯅ ꯀꯦꯁ ꯑꯃ ꯂꯧꯈꯠꯂꯒ ꯆꯦꯟꯅꯔꯤꯕ ꯃꯤꯅꯤ ꯇ꯭ꯔꯛ ꯑꯗꯨ ꯐꯥꯒꯠꯂꯦ ꯍꯥꯏꯔꯤ꯫ ꯑꯃꯔꯣꯝꯗ ꯉꯁꯤ ꯅꯨꯃꯤꯗꯥꯡ ꯄꯨꯡ 8 ꯈꯔ ꯍꯦꯜꯂꯛꯄꯗ ꯊꯧꯕꯥꯜ PSꯅ ꯀꯣꯜꯂꯤꯕ ꯅꯦꯁꯅꯦꯜ ꯍꯥꯏꯋꯦ 102 ꯏꯝꯐꯥꯜ ꯃꯣꯔꯦ ꯂꯝꯕꯤ ꯄꯔꯤꯡꯒꯤ ꯊꯧꯕꯥꯜ ꯕꯥꯕꯨ ꯀꯩꯊꯦꯜ ꯃꯅꯥꯛꯇ ꯁ꯭ꯄꯤꯗ ꯀꯟꯅ ꯊꯧꯔꯛꯄ ꯒꯥꯔꯤ ꯑꯃꯅ ꯊꯣꯝꯂꯝꯕꯗ ꯆꯍꯤ 60ꯔꯣꯝ ꯁꯨꯔꯕ ꯑꯍꯜ ꯑꯃꯁꯨ ꯊꯧꯗꯣꯛ ꯊꯣꯛꯐꯝꯗ ꯂꯥꯏꯀꯠꯅꯕ ꯅꯪꯗꯅ ꯂꯩꯈꯤꯗ꯭ꯔꯦ ꯍꯥꯏꯔꯤ꯫ ꯂꯩꯈꯤꯗ꯭ꯔꯕ ꯑꯍꯜ ꯑꯗꯨꯒꯤ ꯃꯃꯤꯡ ꯁꯣꯏꯕꯝ ꯀꯦꯁꯣ, ꯆꯍꯤ 60, ꯑꯄꯣꯛꯄ ꯂꯩꯈꯤꯗ꯭ꯔꯕ S Gokul ꯀꯧꯏ, ꯊꯧꯕꯥꯜ ꯀꯤꯌꯥꯝ ꯋꯥꯡꯃ ꯇꯥꯕꯗꯒꯤꯅꯤ ꯍꯥꯏꯔꯤ꯫ ꯊꯧꯗꯣꯛ ꯑꯗꯨꯕꯨ ꯍꯛꯊꯦꯡꯅꯧꯕꯁꯤꯡꯅ ꯐꯣꯡꯗꯣꯔꯛꯄꯗꯗꯤ ꯑꯍꯜ ꯑꯁꯤꯕꯨ ꯊꯣꯝꯂꯝꯂꯤꯕ ꯒꯥꯔꯤ ꯑꯗꯨ ꯕꯣꯂꯦꯔꯣꯅꯤ꯫ ꯑꯗꯨꯕꯨ ꯒꯥꯔꯤ ꯑꯗꯨꯅ ꯑꯍꯜ ꯑꯁꯤꯕꯨ ꯊꯣꯝꯂꯕ ꯃꯇꯨꯡꯗ ꯈꯥꯝꯂꯝꯗꯅ ꯑꯗꯨꯃꯛ ꯊꯧꯈ꯭ꯔꯦ ꯍꯥꯏꯔꯤ꯫ ꯊꯧꯗꯣꯛ ꯑꯁꯤꯒꯤ ꯃꯇꯥꯡꯗꯁꯨ ꯄꯨꯂꯤꯁꯅ ꯀꯦꯁ ꯑꯃ ꯂꯧꯈꯠꯂꯒ ꯆꯦꯟꯅꯔꯤꯕ ꯒꯥꯔꯤ ꯑꯗꯨꯒꯤ ꯈꯣꯡꯒꯨꯜ ꯂꯤꯕ ꯍꯧꯈ꯭ꯔꯦ ꯍꯥꯏꯔꯤ꯫ ꯄꯣꯄꯤ ꯄꯥꯝꯕꯤ ꯌꯥꯟꯊꯠꯈ꯭ꯔꯦ꯫ ꯄꯨꯂꯤꯁ ꯀꯟꯇ꯭ꯔꯣꯜ ꯔꯨꯝꯅ ꯉꯁꯤ ꯅꯨꯃꯤꯗꯥꯡ ꯊꯣꯔꯛꯄ ꯆꯦꯔꯣꯜ ꯑꯃꯗ ꯉꯔꯥꯡ ꯁꯦꯀ꯭ꯌꯨꯔꯤꯇꯤ ꯐꯣꯔꯁꯅ ꯁꯦꯅꯥꯄꯇꯤ ꯄꯨꯂꯤꯁ ꯁ꯭ꯇꯦꯁꯟꯅ ꯀꯣꯜꯂꯤꯕ ꯁꯣꯔꯕꯨꯡ ꯍꯤꯜ ꯔꯦꯟꯖꯀꯤ ꯑꯦꯀꯔ 4 ꯔꯣꯝ ꯄꯥꯛ ꯆꯥꯎꯕ ꯃꯐꯝꯗ ꯊꯥꯔꯝꯕ ꯄꯣꯄꯤ ꯄꯥꯝꯕꯤꯁꯤꯡ ꯌꯥꯟꯊꯠꯇꯨꯅ ꯃꯥꯡꯍꯟꯈ꯭ꯔꯦ ꯍꯥꯏꯔꯤ꯫ ꯂꯤꯌꯥꯡꯃꯥꯏ ꯑꯣꯔꯒꯥꯅꯤꯛ ꯀꯩꯊꯦꯜ ꯇꯣꯉꯥꯟ ꯇꯣꯉꯥꯟꯕ ꯃꯐꯝꯁꯤꯡꯗ ꯐꯝꯂꯛꯄꯒꯤ ꯃꯈꯥ ꯇꯥꯔꯛꯄꯗ ꯊꯥ ꯑꯁꯤꯒꯤ 4ꯗ ꯂꯥꯏꯐꯝ ꯁꯤꯐꯥꯏ ꯈꯨꯅꯧꯒꯤ ꯁꯉꯥꯛꯐꯝ ꯀꯩꯊꯦꯜ ꯃꯅꯥꯛꯇ ꯂꯩꯕ ꯅꯦꯔꯣꯀꯥ ꯐꯨꯠꯕꯣꯜ ꯀ꯭ꯂꯕꯀꯤ ꯀꯦꯝꯄꯁꯇ ꯂꯤꯌꯥꯡꯃꯥꯏ ꯑꯣꯔꯒꯥꯅꯤꯛ ꯀꯩꯊꯦꯜ ꯐꯝꯂꯒꯅꯤ ꯍꯥꯏꯔꯤ꯫ UG ꯑꯍꯨꯝ ꯐꯥꯔꯦ꯫ ꯄꯨꯂꯤꯁ ꯀꯟꯇ꯭ꯔꯣꯜ ꯔꯨꯝꯅ ꯉꯁꯤ ꯅꯨꯃꯤꯗꯥꯡ ꯊꯣꯔꯛꯄ ꯆꯦꯔꯣꯜ ꯑꯃꯗ ꯉꯁꯤ ꯁꯦꯀ꯭ꯌꯨꯔꯤꯇꯤ ꯐꯣꯔꯁꯅ ꯀꯣꯏꯔꯦꯡꯅ ꯂꯨꯆꯤꯡꯕ ULFꯀꯤ ꯀꯦꯗꯔ ꯑꯃ ꯎꯔꯤꯄꯣꯛ ꯌꯥꯝꯕꯦꯝ ꯂꯩꯀꯥꯏꯗꯒꯤ ꯐꯥꯔꯦ ꯍꯥꯏꯔꯤ꯫ ꯐꯥꯔꯕ ꯀꯦꯗꯔ ꯑꯗꯨꯒꯤ ꯃꯃꯤꯡ ꯂꯥꯏꯁ꯭ꯔꯝ ꯄ꯭ꯔꯣꯅꯥꯔꯖꯤꯠ ꯑꯦꯂꯥꯏꯁ ꯖꯤꯠ ꯑꯦꯂꯥꯏꯁ ꯊꯣꯟꯗꯣꯟꯕ 25 ꯀꯧꯏ, ꯁꯒꯣꯜꯕꯟ ꯇꯦꯔꯥ ꯂꯧꯀ꯭ꯔꯥꯛꯄꯝ ꯂꯩꯀꯥꯏꯗꯒꯤꯅꯤ꯫ ꯃꯉꯣꯟꯗꯒꯤ ꯃꯣꯕꯥꯏꯜ ꯐꯣꯟ ꯑꯃ ꯔꯤꯀꯣꯚꯔ ꯇꯧꯔꯦ ꯍꯥꯏꯔꯤ꯫ ꯑꯃꯔꯣꯝꯗ ꯉꯔꯥꯡ ꯋꯥꯕꯒꯥꯏ ꯀꯩꯔꯛ ꯑꯆꯧꯕꯗꯒꯤ ꯍꯧꯖꯤꯛꯅ ꯋꯥꯏꯈꯣꯡ ꯀꯥꯡꯁꯪ ꯂꯩꯀꯥꯏꯗ ꯂꯩꯔꯕ RPF PLAꯒꯤ ꯊꯧꯅꯥꯎꯖꯝ ꯁꯨꯕꯥꯁ ꯆꯟꯗ꯭ꯔ ꯃꯩꯇꯩ ꯀꯧꯕ ꯀꯦꯗꯔ ꯑꯃ ꯃꯍꯥꯛꯅ ꯍꯧꯖꯤꯛ ꯂꯩꯔꯤꯕ ꯃꯐꯝ ꯑꯁꯤꯗꯒꯤ ꯃꯣꯕꯥꯏꯜ ꯐꯣꯟ ꯑꯃꯒ ꯀꯣꯟꯅꯅ ꯐꯥꯔꯦ ꯍꯥꯏꯔꯦ꯫ ꯄꯥꯎꯒꯤ ꯃꯔꯛ ꯊꯠꯅ ꯑꯇꯦꯟꯕ ꯕ꯭ꯔꯦꯛ ꯑꯃ꯫